ꯑꯦꯝꯕꯨꯁ ꯃꯇꯨꯡ ꯀꯨꯀꯤꯁꯤꯡꯅ ꯅꯥꯒꯥ 21 ꯐꯥꯖꯤꯟꯈ꯭ꯔꯦ꯫ ꯁꯦꯅꯥꯄꯇꯤꯗꯅ ꯅꯥꯒꯥꯁꯤꯡꯅ ꯀꯨꯀꯤ 23 ꯒꯥꯔꯤ ꯅꯤꯄꯥꯟ ꯐꯥꯗꯨꯅ ꯄꯨꯈ꯭ꯔꯦ꯫ ꯈꯨꯠꯂꯥꯏ ꯄꯥꯏꯕꯁꯤꯡꯅ ꯉꯁꯤ ꯑꯌꯨꯛ IT ꯔꯣꯗꯀꯤ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯀꯣꯠꯖꯤꯝ ꯑꯃꯁꯨꯡ ꯁꯥꯍꯩꯕꯨꯡ ꯑꯅꯤꯒꯤ ꯂꯣꯟꯅꯕꯗ ꯊꯥꯗꯧ ꯕꯞꯇꯤꯁ ꯆꯔꯆꯀꯤ ꯇꯤꯝ ꯑꯃꯗ ꯑꯦꯝꯕꯨꯁ ꯆꯠꯊꯗꯨꯅ ꯃꯤꯑꯣꯏ ꯑꯍꯨꯝ ꯍꯥꯠꯈꯤꯕ ꯑꯗꯨꯒ ꯃꯉꯥꯕꯨꯅ ꯁꯣꯛꯍꯟꯈꯤꯕ ꯊꯧꯗꯣꯛꯀꯤ ꯏꯀꯥꯟ ꯀꯥꯟꯅꯗꯅ ꯂꯩꯂꯣꯟ ꯚꯥꯏꯐꯩꯒꯤ ꯀꯨꯀꯤꯁꯤꯡꯅ ꯂꯃꯟ ꯈꯨꯝꯕ ꯃꯥꯟꯕ ꯃꯑꯣꯡꯗ ꯀꯣꯟꯁꯥ ꯈꯨꯜꯒꯤ ꯅꯥꯒꯥꯁꯤꯡ ꯌꯥꯎꯅ ꯄꯨꯟꯅ ꯃꯤꯑꯣꯏ 21 ꯍꯣꯁꯇꯦꯖ ꯑꯣꯏꯅ ꯐꯥꯖꯤꯟꯈ꯭ꯔꯦ꯫ ꯊꯧꯗꯣꯛ ꯑꯗꯨꯒꯤ ꯄꯥꯎ ꯐꯪꯕꯒ ꯈꯣꯏꯁꯥꯎꯅꯔꯕ ꯅꯥꯒꯥ ꯚꯣꯂꯨꯟꯇꯤꯌꯔꯁꯤꯡꯅ ꯀꯥꯡꯄꯣꯛꯄꯤ ꯗꯤꯁꯇ꯭ꯔꯤꯛ ꯑꯃꯁꯨꯡ ꯁꯦꯅꯥꯄꯇꯤ ꯗꯤꯁꯇ꯭ꯔꯤꯛꯀꯤ ꯂꯣꯟꯅꯕꯗꯒꯤ ꯇꯐꯧ ꯀꯨꯀꯤ ꯈꯨꯜꯒꯤ ꯃꯤꯑꯣꯏ 23 ꯌꯥꯎꯅ ꯒꯥꯔꯤ ꯅꯤꯄꯥꯟ ꯐꯥꯖꯤꯟꯈ꯭ꯔꯦ꯫ ꯂꯩꯂꯣꯟ ꯚꯥꯏꯐꯩꯒꯤ ꯀꯨꯀꯤꯁꯤꯡꯅ ꯀꯣꯟꯁꯥ ꯈꯨꯜꯒꯤ ꯅꯥꯒꯥꯁꯤꯡ ꯌꯥꯎꯅ ꯄꯨꯟꯅ ꯃꯤꯑꯣꯏ 21 ꯐꯥꯈꯤꯕ ꯊꯧꯗꯣꯛꯀ ꯃꯔꯤ ꯂꯩꯅꯅ ꯅꯥꯒꯥ ꯚꯣꯂꯨꯟꯇꯤꯌꯔꯁꯤꯡꯅ ꯐꯥꯖꯤꯟꯈ꯭ꯔꯕ ꯀꯨꯀꯤ 23 ꯑꯗꯨ ꯇꯐꯧ ꯀꯨꯀꯤ ꯚꯤꯂꯦꯖꯗꯒꯤꯅꯤ꯫ ꯐꯥꯖꯤꯟꯈ꯭ꯔꯕ ꯃꯈꯣꯏ 23 ꯑꯗꯨꯒꯤ ꯃꯅꯨꯡꯗ ꯅꯨꯄꯤ ꯅꯤꯄꯥꯟ ꯌꯥꯎꯔꯤ꯫ ꯑꯇꯣꯞꯄ ꯐꯥꯖꯤꯟꯈ꯭ꯔꯕ ꯒꯥꯔꯤꯁꯤꯡ ꯑꯗꯨꯅ ꯇꯥꯇꯥ ꯑꯃ, ꯁꯛꯇꯤꯃꯥꯟ ꯇꯔꯨꯛ ꯑꯃꯁꯨꯡ ꯃꯥꯔꯨꯇꯤ ꯑꯜꯇꯣ LXI ꯑꯃꯒꯅꯤ꯫ ꯊꯧꯗꯣꯛꯁꯤꯒ ꯃꯔꯤ ꯂꯩꯅꯅ ꯇꯥꯐꯧ ꯀꯨꯀꯤ ꯚꯤꯂꯦꯖꯀꯤ ꯆꯤꯌꯔꯃꯦꯟ ꯂꯦꯟꯈꯣꯃꯥꯡ ꯆꯣꯡꯂꯣꯏꯅ ꯁꯦꯅꯥꯄꯇꯤ ꯄꯨꯂꯤꯁꯇ ꯀꯝꯄ꯭ꯂꯦꯟ ꯐꯥꯏꯜ ꯇꯧꯗꯨꯅ ꯑꯊꯨꯕꯗ FIR file ꯇꯧꯅꯕ ꯇꯛꯁꯤꯟꯈ꯭ꯔꯦ꯫ ꯀꯝꯄ꯭ꯂꯦꯟ ꯑꯗꯨꯗ ꯍꯥꯏꯔꯤꯕꯅ, ꯉꯁꯤ ꯅꯨꯡꯊꯤꯜ ꯄꯨꯡ 1:30ꯔꯣꯝ ꯇꯥꯕ ꯃꯇꯝꯗ ꯇ꯭ꯔꯛ ꯇꯔꯦꯠ ꯑꯃꯁꯨꯡ ꯑꯜꯇꯣ ꯀꯥꯔ ꯑꯃ ꯄꯨꯟꯅ ꯒꯥꯔꯤ ꯅꯤꯄꯥꯟ ꯊꯕꯛ ꯃꯐꯝꯗꯒꯤ ꯍꯜꯂꯛꯄꯒꯤ ꯂꯝꯕꯤꯗ ꯔꯤꯈꯨꯏꯃꯥꯏ ꯇꯥꯐꯧꯗ ꯂꯩꯕ ꯁꯦꯅꯥꯄꯇꯤ ꯄꯦꯇ꯭ꯔꯣꯜ ꯄꯝꯗ ꯗꯤꯇꯦꯟ ꯇꯧꯔꯕ ꯃꯇꯨꯡ ꯃꯈꯣꯏꯕꯨ ꯐꯥꯔꯒ ꯄꯨꯈꯤꯕꯅꯤ꯫ ꯃꯤꯑꯣꯏꯁꯤꯡ ꯑꯗꯨ ꯐꯥꯔꯕ ꯃꯇꯨꯡ ꯃꯈꯣꯏꯅ ꯄꯥꯏꯔꯤꯕ ꯐꯣꯟꯁꯤꯡ ꯑꯗꯨ ꯃꯨꯟꯈ꯭ꯔꯕ ꯃꯇꯨꯡ ꯀꯥꯔꯣꯡꯂꯣꯝꯗ ꯄꯨꯈ꯭ꯔꯦ꯫ ꯍꯥꯏꯔꯤꯕ ꯊꯧꯗꯣꯛ ꯑꯁꯤ ꯁꯦꯟꯇ꯭ꯔꯦꯜ ꯄꯨꯂꯤꯁ ꯐꯣꯔꯁ ꯑꯃꯁꯨꯡ ꯁ꯭ꯇꯦꯠ ꯐꯣꯔꯁꯀꯤ ꯃꯃꯥꯡꯃꯛꯇꯗꯅꯤ꯫ ꯒꯥꯔꯤꯁꯤꯡ ꯑꯃꯁꯨꯡ ꯃꯗꯨꯗ ꯇꯣꯡꯂꯛꯈꯤꯕ ꯃꯤꯑꯣꯏꯁꯤꯡ ꯑꯗꯨ ꯁ꯭ꯇꯦꯠ ꯄꯨꯂꯤꯁꯅ ꯑꯦꯁꯀꯣꯔꯠ ꯇꯧꯔꯒ ꯂꯥꯛꯈꯤꯕꯅꯤ꯫ ꯑꯗꯨꯕꯨ ꯁꯦꯅꯥꯄꯇꯤ ꯗꯤꯁꯇ꯭ꯔꯤꯛ ꯁ꯭ꯇꯨꯗꯦꯟꯠ ꯑꯦꯁꯣꯁꯤꯌꯦꯁꯟ ꯑꯃꯁꯨꯡ ꯂꯣꯀꯦꯜ ꯃꯤꯌꯥꯝꯅ ꯃꯈꯣꯏꯁꯤꯡ ꯑꯗꯨ ꯐꯥꯔꯒ ꯄꯨꯈꯤꯕꯅꯤ꯫ ꯃꯔꯝ ꯑꯗꯨꯅ ꯊꯧꯗꯣꯛ ꯑꯁꯤꯒꯤ ꯃꯇꯥꯡꯗ FIR ꯂꯧꯈꯠꯇꯨꯅ ꯐꯥꯖꯤꯟꯈꯤꯕ ꯃꯤꯑꯣꯏꯁꯤꯡ ꯑꯃꯁꯨꯡ ꯒꯥꯔꯤꯁꯤꯡ ꯑꯗꯨ ꯑꯊꯨꯕ ꯃꯇꯝꯗ ꯑꯁꯣꯏ ꯑꯉꯥꯝ ꯌꯥꯎꯗꯅ ꯊꯥꯗꯣꯛꯅꯕ ꯇꯛꯁꯤꯟꯈꯤ ꯍꯥꯏꯔꯤ꯫ ꯄ꯭ꯔꯦꯁꯅ ꯐꯪꯕ ꯄꯥꯎꯒꯤ ꯃꯇꯨꯡ ꯏꯟꯅꯗꯤ, ꯅꯥꯒꯥ ꯚꯣꯂꯨꯟꯇꯤꯌꯔꯁꯤꯡꯒꯤ ꯃꯥꯏꯀꯩꯗꯒꯤ ꯃꯈꯣꯏꯅ ꯀꯨꯀꯤꯁꯤꯡꯅ ꯐꯥꯖꯤꯟꯈ꯭ꯔꯤꯕ ꯀꯣꯟꯁꯥ ꯈꯨꯜꯒꯤ ꯃꯤꯑꯣꯏꯁꯤꯡ ꯑꯗꯨ ꯊꯥꯗꯣꯔꯛꯇ꯭ꯔꯤꯕ ꯐꯥꯎꯕ ꯃꯈꯣꯏꯒꯤ ꯀꯁꯇꯗꯤꯗ ꯂꯩꯔꯤꯕ ꯀꯨꯀꯤꯁꯤꯡ ꯑꯗꯨ ꯊꯥꯗꯣꯛꯄꯒꯤ ꯋꯥꯐꯝ ꯂꯩꯇꯦ ꯍꯥꯏꯅ ꯑꯀꯟꯕ ꯋꯥꯐꯝ ꯊꯝꯈ꯭ꯔꯦ꯫ ꯑꯣꯏꯔꯛꯂꯤꯕ ꯐꯤꯕꯝ ꯑꯁꯤꯗ ꯀꯥꯡꯂꯨꯞ ꯑꯅꯤꯒꯤ ꯂꯨꯆꯤꯡꯕꯁꯤꯡꯅ ꯄꯥꯎ ꯐꯥꯎꯅꯗꯨꯅ ꯅꯥꯀꯜ ꯑꯅꯤꯒꯤ ꯃꯤꯑꯣꯏꯁꯤꯡ ꯑꯗꯨ ꯊꯥꯗꯣꯛꯅꯕ ꯌꯥꯝꯅ ꯀꯟꯅ ꯍꯣꯠꯅꯔꯤ꯫ ꯑꯗꯨꯕꯨ ꯑꯊꯦꯡꯕ ꯐꯥꯎꯕꯗꯗꯤ ꯃꯤꯑꯣꯏꯁꯤꯡ ꯑꯗꯨ ꯊꯥꯗꯣꯛꯈ꯭ꯔꯕ꯭ꯔꯥ ꯅꯠꯇ꯭ꯔꯒ ꯊꯥꯗꯣꯛꯇ꯭ꯔꯤꯕ꯭ꯔꯥ ꯍꯥꯏꯕꯗꯨ ꯄ꯭ꯔꯦꯁꯅ ꯈꯪ